पाबुंगी ओइना शेयर के आनो पाबो ꯑꯩꯒꯤꯗꯤ ꯑꯣꯐꯤꯁꯇꯒꯤ 30% ꯈꯛꯇꯅꯤ ꯑꯩꯅ ꯅꯣꯏ ꯀꯀꯥꯏꯕꯣꯕꯤꯗ ꯂꯣꯏꯅ ꯁꯤꯟꯅꯕꯅꯤ ꯑꯩꯅ ꯂꯪꯕꯁꯨ ꯀꯧꯈ꯭ꯔꯕꯅꯤ ꯃꯥꯁꯨ ꯂꯥꯛꯑꯅꯤꯀꯣ ꯑꯗꯣ ꯄꯥꯕꯨꯡ ꯑꯇꯣꯞꯄ ꯂꯩꯔꯤꯕ ꯏꯁꯤꯡꯒꯤ ꯀꯩꯒꯤ ꯃꯌꯥꯝꯁꯤꯅ ꯁꯃꯨꯒ ꯏꯕꯥꯅꯤ ꯆꯠꯂꯒꯦ ꯑꯗꯨꯒ ꯑꯣꯐꯤꯁꯇꯨꯅ ꯊꯧꯖꯥꯟ ꯆꯠꯍꯜꯂꯁꯤ ꯀꯩ ꯀꯥꯏꯒꯦ ꯄꯥꯕꯨꯡ ꯀꯥꯏꯗꯦ ꯀꯥꯏꯗꯦ ꯅꯣꯏꯅ ꯐꯅꯤ ꯍꯥꯏꯕꯗꯣ ꯑꯗꯨꯝ ꯇꯧ ꯏꯄꯥꯒꯤꯗꯤ ꯀꯩꯁꯨ ꯀꯥꯏꯗꯦ ꯑꯩꯗꯤ ꯍꯣꯇꯦꯜꯗ ꯑꯗꯨꯝ ꯂꯩꯔꯒꯦ ꯏꯄꯥꯗꯤ ꯄꯥꯡꯒꯜꯁꯨ ꯂꯣꯏꯁꯜꯂꯛꯑꯕꯅꯤꯅ ꯊꯕꯛ ꯄꯥꯅꯕꯗꯣ ꯏꯄꯥꯗꯤ ꯑꯍꯜ ꯂꯣꯏꯁꯜꯂꯛꯑꯕꯅꯤꯅ ꯉꯝꯗ꯭ꯔꯦ ꯑꯗꯨꯕꯨ ꯄꯥꯕꯣ ꯍꯧꯖꯤꯛꯁꯦ ꯄꯥꯎꯁꯦ ꯖꯥꯠ ꯖꯥꯠ ꯌꯥꯝ ꯇꯥꯏꯅꯦ ꯄꯥꯕꯣ ꯀꯔꯤ ꯄꯥꯎꯅꯣꯅꯦ ꯑꯃꯨꯕ ꯂꯪꯕꯒꯤꯔꯥ ꯌꯥꯔꯣꯏꯗꯕ ꯑꯉꯥꯡꯅꯤꯅꯦ ꯃꯗꯣ ꯃꯕꯨꯛ ꯐꯠꯇꯕ ꯑꯃ ꯌꯥꯎꯔꯤꯅꯦ ꯃꯥꯒꯤ ꯋꯥꯉꯥꯡꯗꯣ ꯏꯄꯥ ꯈꯪꯉꯤ ꯃꯌꯥꯝꯕꯁꯤꯗꯁꯨ ꯎꯁꯤꯠꯇꯕ ꯑꯃ ꯎꯠꯂꯤꯕꯅꯤ ꯑꯆꯨꯝꯕꯅꯦ ꯄꯥꯕꯣ ꯇꯧꯖꯁꯅꯨꯗ ꯄꯥꯕꯨꯡ ꯑꯩꯅ ꯑꯣꯐꯤꯁꯇ ꯂꯩꯔꯀꯥꯟꯗ ꯃꯥꯅ ꯇꯧꯅꯤꯡꯕ ꯇꯧꯕꯗꯣ ꯑꯩꯉꯣꯟꯗꯗꯤ ꯌꯥꯔꯣꯏ ꯑꯩ ꯃꯥꯒꯦꯟ ꯈꯥꯏꯗꯣꯛꯄ ꯍꯧꯔꯕꯅꯤꯅ ꯑꯩꯅ ꯀꯀꯥꯁꯨ ꯍꯧꯖꯤꯛꯇꯤ ꯀꯩꯁꯨ ꯌꯦꯡꯁꯤꯜꯂꯔꯣꯏ 마수 마치 권 완전 놀래래 마나 somdana mai masajina kai dawle ge ma kem khangdeba mappa mana masaj phat dawlo sing takpiramina masaj phatrene mayum dudaga mai taramandi phadawne nupi ngang chaga chaga tawdna sana yunai dana ꯑꯩꯈꯣꯏꯒꯤ ꯏꯃꯨꯡꯗ ꯇꯧꯕꯅꯤ ꯈꯨꯠ ꯊꯤꯡꯖꯤꯜꯂꯛꯀꯅꯨ ꯍꯥꯏꯔꯛꯀꯅꯤ ꯃꯌꯥꯝꯕ ꯑꯃꯗꯨꯁꯨ ꯌꯥꯔꯣꯏꯅꯦ ꯐꯔꯦ ꯑꯃꯨꯕ ꯊꯣꯏꯕꯒ ꯅꯣꯏꯅꯤ ꯊꯕꯛ ꯆꯦꯛꯁꯤꯟꯅ ꯁꯦꯟꯅꯧ ngahanju ꯑꯩꯈꯣꯏꯒꯤ ꯐꯦꯛꯇꯔꯤꯗꯨꯗ ꯂꯥꯛꯑꯝꯃꯤ ꯍꯥꯏꯅꯤ ꯄꯥꯕꯣ ꯑꯁ ꯅꯨꯄꯤ ꯑꯉꯥꯡꯒ ꯄꯨꯁꯜꯂꯒ ꯒꯞꯀ ꯌꯥꯝ ꯇꯧꯔꯝꯃꯦ ꯍꯥꯏꯅꯤ ꯄꯥꯕꯣ ꯇꯧꯁꯅꯨ ꯇꯧꯁꯅꯨ ꯀꯔꯤꯁꯨ ꯈꯜꯂꯨꯅꯨ ꯌꯦꯡꯉꯨ ꯀꯨꯝꯍꯩ ꯑꯣꯏꯅ ꯁꯣꯏꯔꯛꯄ ꯃꯤꯀꯨꯞꯇ ꯏꯄꯥ ꯇꯧꯒꯦꯀꯣ ꯀꯔꯤꯁꯨ ꯈꯜꯂꯨꯅꯨ ꯏꯆꯥꯁꯤꯗꯤ ꯑꯩꯁꯦ ꯑꯣꯐꯤꯁꯇ ꯃꯤꯇꯤꯡ ꯑꯃꯈꯛ ꯂꯩꯕ ꯑꯗꯨ ꯈꯤꯇꯪ ꯊꯨꯔꯕ ꯀꯩ ꯏꯟꯖꯥꯡꯅꯣ ꯁꯤꯕꯣ ꯌꯦꯅꯦ ꯑꯁ ꯑꯣꯟꯊꯣꯛ ꯍꯥꯎꯔꯅꯤꯗ ꯉꯁꯤꯅꯦ ꯑꯣꯐꯤꯁꯀ ꯆꯠꯇꯒꯩ ꯇꯥꯞꯇ ꯆꯥꯊꯣꯛꯑꯒ ꯇꯨꯝ ꯂꯩꯊꯣꯛꯅꯤꯀꯣ ꯑꯗꯨꯅ ꯐꯅꯤ ꯍꯣꯏ ꯐꯔꯁꯦ ꯑꯩꯁꯨ ꯑꯣꯐꯤꯁꯇ ꯃꯤ ꯉꯥꯏ ꯂꯩꯔꯕ ꯑꯗꯨꯅ ꯑꯩꯁꯨ ꯈꯤꯇꯪ ꯊꯨꯔꯦ ꯆꯪꯉꯒꯦ ꯍꯣꯏ ꯆꯪꯉꯦꯀꯣ चनब तौसे कैसे खलून पाबुंग इथे दिले नंग बासौना लौदो हल्लो हाइरिने कमाई तौसिगे इबुंगो मासु अदु यामना लैरिदुबो मचा मसु सिंजिगे मासु खर पिथोरक यामने लोसिनगरसिरो नंबा नंग गाइदोंता
ꯄꯥꯕꯨꯡ 어. 너희부 까이까이싸게 하이노네. ꯄꯥꯕꯨꯡ ꯁꯦꯡꯃꯥꯏꯕꯨꯛꯇꯪ ꯁꯨꯝ 너희기 hꯧꯖꯤꯛꯀꯥꯟꯒꯤ ꯊꯛꯆꯟ ꯆꯥꯁꯤꯜꯂꯒ ꯉꯥꯎꯁꯤꯟꯅꯒꯅꯨꯅꯦ. ꯄꯥꯕꯨꯡ ꯊꯣꯏꯅ ꯇꯧꯕ ꯄꯥꯕꯨꯡ ꯑꯩꯈꯣꯏ ꯒ꯭ꯌꯥꯟ ꯌꯥꯝ ꯇꯥꯏꯗ. ꯈꯪꯉꯤꯅꯦ ꯅꯣꯏ ꯇꯧꯗꯧꯗꯣ ꯑꯩ ꯂꯣꯏ ꯎꯏꯅꯦ. ꯁꯦ 800ꯗꯨꯅꯦ ꯑꯩ ꯃꯗꯨ ꯊꯕꯛ ꯆꯠꯀꯗꯧꯂꯦ ꯄꯥꯕꯨꯡ ꯑꯗꯨꯗꯤ ꯑꯩꯈꯣꯏꯃꯨꯛ ꯊꯣꯛꯎꯈꯤꯒꯦ ꯂꯪꯕꯥ ꯑꯩꯈꯣꯏ ꯊꯣꯛꯑꯦ ꯑꯁ ꯑꯣꯇꯣꯁꯨ ꯑꯝꯇ ꯂꯥꯛꯇꯦꯅꯦ. ꯍꯜꯂꯣ ꯅꯪ ꯀꯩꯗꯧꯔꯒꯦ? ꯑꯩ ꯊꯅꯝꯃꯒ ꯂꯧ ꯂꯥꯛꯅꯤꯁꯨ ꯈꯪꯗꯕ. ꯐꯔꯦ ꯍꯣꯔꯦꯟ ꯅꯪ ꯅꯨꯡꯉꯥꯏꯅꯤ. ꯑꯁ ꯃꯁꯤ ꯂꯩꯕꯤꯔ ꯑꯩ ꯂꯥꯛꯑꯒꯦ ꯉꯥꯛꯇꯪ ꯉꯥꯏꯔꯝꯃꯨ ꯀꯩꯗꯧꯔꯒꯦ? ꯀꯩꯅꯣ ꯂꯥꯛꯑꯒꯦ ꯍꯥꯏꯁꯦ? ꯀꯌꯥꯝ ꯀꯨꯏꯔꯒꯦ? ꯉꯁꯥꯏꯗꯩꯅꯦ ꯅꯪ ꯉꯥꯏꯔꯤꯁꯦ. ꯐꯣꯟꯗꯣ ꯄꯥꯏꯕ ꯍꯩꯇꯕ꯭ꯔꯥ? ꯅꯇꯨ ꯎꯅꯩꯔꯣ? ꯌꯥꯔꯦ ꯅꯇꯨꯗꯨ ꯐꯖꯅ ꯎꯅꯔꯣ ꯌꯥꯔꯦ ꯊꯝꯃꯦ. ꯃꯥꯂꯦꯝ ꯑꯦ ꯇꯨꯏꯁꯟ ꯆꯠꯇꯣꯏꯔꯣ? ꯅꯪꯗꯤ ꯀꯩꯗꯧꯔꯤꯕ ꯁꯤꯗ? ꯀꯥꯒꯤ ꯃꯃꯥꯟꯅꯕꯤꯒꯤ ꯃꯆꯥꯒꯤ ꯁꯣꯁꯇꯤ ꯂꯥꯛꯑꯝꯕꯅꯦ. ꯑꯩꯈꯣꯏ ꯀꯀꯥꯗꯣ ꯊꯕꯛ ꯆꯤꯜꯂꯤꯌꯦ ꯑꯗꯨꯒꯤ ꯑꯩ ꯑꯣꯏꯅ ꯂꯥꯛꯑꯕ. ꯃꯤ ꯃꯆꯥꯗꯤ ꯁꯦꯜ ꯄꯥꯏꯕ ꯅꯨꯄꯥꯗ ꯂꯩꯔꯝꯅꯤꯅ ꯃꯁꯛꯀꯁꯦ ꯌꯥꯝ ꯐꯖꯊꯣꯛꯑꯝꯃꯤꯅꯦ. ꯍꯥꯟꯅꯩ ꯈꯨꯊꯤꯗꯣ ꯕꯣꯔꯗꯤꯡ ꯂꯩꯀꯥꯟ. ꯑꯁ ꯔꯥꯁꯤ ꯂꯩꯕꯤ ꯅꯪ ꯇꯨꯌꯦꯜꯞꯇꯨꯗ ꯊꯥꯔ ꯆꯦꯟꯕꯗꯤ ꯀꯩꯗꯧꯒꯦꯕ? ꯌꯥꯗ ꯇꯧꯔꯤꯅꯤꯅꯦ ꯍꯅꯨꯕꯗꯣ ꯑꯦꯛꯁꯄꯤꯔꯤ ꯗꯦꯠ ꯅꯛꯁꯜꯂꯦꯅꯅꯦ ꯑꯗꯨꯝ ꯐꯥꯕꯤꯔꯕ. ꯌꯥꯝ ꯃꯥꯜꯂꯦ. ꯑꯩꯅ ꯇꯥꯕꯗꯗꯤ ꯅꯪꯅ ꯆꯦꯟꯖꯟꯃꯤꯅꯦꯅ ꯇꯥꯏꯗ. ꯌꯥꯔꯦ ꯏꯕꯦꯝ ꯊꯥꯏꯅ ꯑꯩꯈꯣꯏ ꯕꯣꯔꯗꯤꯡꯗ ꯂꯩꯃꯤꯟꯅꯔꯝꯕ ꯐꯥꯏꯕꯣꯅꯤꯗꯣ ꯈꯪꯉꯤꯕꯣ? ꯅꯤꯌꯥꯔꯣ? ꯍꯣꯏ ꯃꯕꯥꯅꯤꯗꯤ ꯄꯨꯟꯗ꯭ꯔꯕꯣ ꯅꯪ? ꯄꯨꯜꯂꯤꯗ. ꯃꯕꯥꯅꯤꯁꯨ ꯅꯪ ꯍꯦꯛ ꯊꯣꯛꯈꯤꯕꯒ ꯑꯗꯨꯝ ꯊꯣꯛꯈ꯭ꯔꯦ. ꯃꯣꯏ ꯊꯣꯛꯈꯤꯕꯗꯩꯗꯤ ꯑꯩꯁꯨ ꯇꯟꯗꯅ ꯑꯗꯨꯝ ꯊꯣꯛꯂꯛꯑꯦ ꯌꯨꯝꯗ ꯅꯥꯁꯟꯅꯔꯒ. ꯑꯗꯩꯗꯤ ꯑꯗꯨꯝ ꯅꯤꯡꯉꯥꯏ ꯇꯧꯔꯒ ꯑꯗꯨꯝ ꯆꯠꯇ꯭ꯔꯦꯗꯅ. ꯑꯗꯨ ꯅꯪꯗꯤ ꯂꯧꯕ ꯂꯥꯛꯈꯤꯔꯣꯏꯗ꯭ꯔꯣ? ꯂꯥꯛꯑꯅꯤ ꯍꯥꯏꯕꯅꯤ. ꯑꯗꯣ ꯅꯪ ꯇꯨꯏꯁꯟ ꯊꯤꯡꯉꯗꯤ ꯆꯠꯆꯔꯣ. ꯍꯣꯏ ꯒ꯭ꯌꯥꯟ ꯌꯥꯝ ꯇꯥꯔꯝꯃꯤꯀꯣ. ꯍꯣꯏ ꯕꯥꯏ ꯕꯥꯏ. 붕어. hꯧgalo nangbo. hꯧgalo wari sasi. ꯀꯩ ꯍꯥꯏꯒꯦ? ꯅꯪ ꯕꯥ ꯆꯧꯕ ꯅꯪ ꯅꯃꯥ ꯆꯧꯕꯤꯒꯗꯣ ꯂꯣꯏꯁꯤꯟꯅꯕ ꯇꯧ. ꯌꯦꯡꯉꯨ ꯑꯩꯗꯤ ꯍꯌꯦꯡꯗꯒꯤ ꯏꯃꯥꯟꯅꯕꯁꯤꯡꯒ ꯇꯉꯥꯏ ꯐꯗꯕ ꯊꯕꯛ ꯑꯃ ꯆꯠꯇꯕ ꯌꯥꯗ꯭ꯔꯦ. ꯑꯩ ꯅꯨꯃꯤꯠ 8ꯅꯤ ꯂꯩꯔꯛꯀꯅꯤ. ꯑꯩꯅ ꯑꯥꯗ ꯂꯩꯔꯤꯉꯩꯗ ꯅꯨꯡꯉꯥꯏꯕ ꯄꯥꯎ ꯇꯥꯕ ꯄꯥꯝꯃꯤ. ꯍꯣꯏꯗꯦ. ꯅꯨꯄꯤ ꯁꯨꯝ ꯃꯆꯦꯟ ꯄꯤꯔꯣꯗꯅ ꯀꯄꯠ ꯂꯥꯎ ꯆꯤꯡꯊꯣꯛꯀꯦꯅ. ꯅꯁꯛꯇ ꯌꯦꯡꯗꯦ ꯈꯨꯄꯥꯡꯅ ꯊꯥꯖꯤꯜꯂꯛꯇꯅ. ꯑꯁ ꯐꯥꯒꯤ ꯇꯧꯕꯅꯦꯕ. ꯅꯪ ꯉꯁꯥꯏꯗꯩ ꯀꯩꯗꯧ ꯂꯩꯒꯦ ꯍꯥꯏꯕꯅꯤꯗ. ꯑꯩꯅ ꯒꯦꯠꯇ ꯂꯩꯁꯦ ꯀꯌꯥꯝ ꯀꯨꯏꯔꯒꯦ ꯍꯥꯏꯕꯅꯤꯗ. ꯂꯥꯛꯑꯣꯁꯦ ꯆꯠꯁꯤ ꯂꯥꯛꯑꯣꯁꯦ. ꯌꯥꯔꯦ ꯈꯪꯉꯦ ꯌꯥꯔꯦ. ꯇꯣꯡꯉꯨ ꯂꯥꯛꯑꯣ. ꯌꯥꯔꯦ. ꯌꯥꯔꯦ.
ꯇꯥꯃꯣ ꯍꯥꯎ ꯁꯦꯜ ꯈꯔ ꯄꯤꯔꯛꯑꯣ ꯀꯩꯁꯤꯟꯅꯒꯦ ꯍꯥꯏꯅꯣ ꯐꯤꯔꯣꯜ ꯈꯔ ꯂꯩꯒꯦꯕ ꯁꯦꯜꯕꯨ ꯀꯌꯥꯅꯣ ꯗꯥ ꯊꯧꯖꯥꯜ ꯍꯥꯎ ꯑꯧ ꯆꯥꯔꯁꯤ ꯑꯩ ꯍꯧꯖꯤꯛ ꯁꯦꯜ ꯑꯣꯏꯅꯗꯤ ꯗꯥꯏꯔꯦꯛ ꯂꯩꯇ꯭ꯔꯦ ꯖꯤꯄꯦꯗ ꯑꯣꯏꯅ ꯀꯥꯞꯄꯛꯑꯒꯦ ꯀꯌꯥ ꯀꯥꯞꯄꯣ ꯍꯥꯏꯅꯣ ꯂꯨꯄꯥ 9,900 ꯑꯗꯨꯅ ꯌꯥꯗ꯭ꯔꯅꯦ ꯑꯣ ꯐꯔꯦ ꯑꯗꯣ ꯅꯪꯅ ꯍꯧꯖꯤꯛ ꯁꯦꯜ ꯂꯧꯔꯕꯅꯤꯅ ꯍꯌꯦꯡ ꯆꯥꯛꯀꯧꯕ ꯀꯩꯝ ꯍꯥꯏꯅꯗꯕꯤ ꯌꯥꯔꯣꯏ ꯐꯔꯦ ꯆꯠꯂꯣ ꯑꯩ ꯀꯥꯞꯄꯤꯔꯒꯦ ꯆꯠꯂꯨꯈꯤꯒꯦ ꯇꯥꯃꯣ ꯍꯣꯏ ꯆꯣ ꯇꯥꯃꯣ ꯗꯥ ꯊꯧꯖꯥꯜꯗꯣ ꯅꯨꯄꯤ ꯑꯃ ꯃꯣꯏ ꯀꯥ ꯂꯩꯍꯧꯋꯤ ꯀꯅꯥ ꯅꯨꯄꯤꯗꯨꯕꯣ ꯅꯪꯗꯤ ꯀꯩꯗꯧꯕ ꯆꯪꯉꯤꯕ ꯃꯤ ꯀꯥꯗ ꯆꯥꯛ ꯆꯥꯅꯕ ꯀꯧꯕ ꯆꯪꯉꯨꯕꯅꯦꯍꯦ ꯑꯗꯨꯒ ꯅꯨꯄꯤꯒ ꯔꯣꯃꯥꯟꯁꯀ ꯇꯧꯔ ꯂꯩꯕ ꯀꯩꯅꯣꯝꯅꯤꯀꯣ ꯄꯩꯁꯥ ꯄꯥꯏꯔꯗꯤ ꯌꯨꯝꯗꯒ ꯄꯨꯁꯟꯅꯕ꯭ꯔꯥ ꯍꯥꯏꯁꯦ ꯔꯥꯁꯤ ꯂꯩꯕꯤ ꯌꯥꯔꯦꯀꯣ ꯀꯅꯥꯅꯣꯁꯨ ꯈꯪꯗ꯭ꯔꯅꯦ ꯋꯥꯈꯟꯗꯣ ꯌꯥꯝ ꯈꯟꯖꯒꯅꯨ ꯅꯀꯣꯛꯇꯣ ꯆꯥꯅꯦꯕ ꯆꯠꯁꯤꯂꯥ ꯆꯥꯛ ꯆꯥꯅꯕ ꯇꯧꯁꯤꯂꯥ ꯑꯗꯣ ꯑꯁꯤ ꯗꯥ ꯊꯧꯖꯥꯜꯁꯦ ꯀꯣꯏꯅꯤ ꯖꯥꯠꯂꯣ ꯀꯣꯏꯅꯕ ꯑꯣꯏꯔꯝꯃꯣꯏ ꯃꯥꯏ ꯃꯆꯟꯅꯨꯄꯤ ꯑꯃ ꯂꯩꯕꯅꯦ ꯑꯗꯨ ꯑꯣꯏꯔꯝꯒꯅꯤ ꯅꯣꯏ ꯗꯥ ꯊꯧꯖꯥꯜꯂꯤ ꯅꯨꯄꯤ ꯀꯣꯏꯕ ꯌꯥꯗꯕ ꯀꯣꯏꯔꯣꯏꯗ ꯍꯥꯏꯕꯅꯤ ꯑꯁ ꯒ꯭ꯌꯥꯟ ꯇꯥꯗꯦꯗ ꯑꯣ ꯂꯥꯛꯑꯣ ꯍꯣꯏ ꯂꯥꯛꯑꯒꯦ ꯍꯨꯔꯥꯟꯕ ꯀꯩꯅꯣ ꯆꯪꯒꯅꯨ ꯍꯥꯏ ꯆꯪꯉꯩꯗꯤ ꯇꯥꯃꯣꯁꯨ ꯂꯩꯕꯅꯦ ꯏꯆꯣꯞ ꯆꯣꯞꯅꯗꯅ ꯅꯣꯏ ꯇꯥꯃꯣꯗꯣ ꯌꯨ ꯊꯧꯔꯤ ꯌꯥꯅꯤ ꯀꯩꯁꯨ ꯇꯧꯔꯣꯏꯕ ꯑꯗꯣ ꯁꯦꯟꯗꯣ ꯄꯤꯔꯛꯑꯣꯕ ꯄꯤꯍꯜꯂꯕꯅꯦ ꯑꯩꯗꯤ ꯅꯍꯥꯟꯗꯁꯨ ꯂꯧꯈꯤꯗ ꯉꯥꯏꯗꯥꯏꯅꯦ ꯑꯗꯨꯅ ꯍꯦꯛꯇ ꯌꯥꯕ꯭ꯔꯣ ꯁꯤꯜꯂ ꯂꯣꯏꯔꯦ ꯀꯩꯗꯧꯔꯒꯦ ꯏꯇꯥꯎ ꯏꯇꯥꯎ ꯑꯩ ꯐꯣꯟ ꯇꯧꯒꯦ ꯑꯉꯥꯡꯈꯩꯗꯣ ꯇꯧꯁꯜꯂꯨ ꯍꯜꯂꯣ ꯁꯣꯟꯕ ꯌꯥꯕ ꯅꯠꯇꯦꯀꯣ ꯅꯣꯏ ꯍꯦꯛ ꯍꯜꯂꯛꯄꯒ ꯑꯩꯅ ꯇꯥꯡꯕ ꯉꯥꯛꯁꯪ ꯉꯥꯡꯕ ꯑꯃ ꯊꯝꯃꯝꯕꯅꯦ ꯂꯥꯛꯑꯣ ꯂꯣꯏꯁꯤꯜꯂ ꯂꯥꯛꯑꯣꯀꯣ ꯊꯝꯃꯦ ꯁꯦ ꯁꯤ ꯇꯪꯉꯣ ꯅꯪꯒ ꯃꯔꯤꯗꯤ ꯌꯥꯔꯣꯏ ꯏꯇꯥꯎ ꯆꯨ ꯇꯧꯔꯤꯁꯤ ꯏꯁ ꯑꯌꯣ 이따 그이도게 봐. 안 들어가매 라 그이도게 야오게. 라오네 아도 anh siapa
ꯅꯨꯡꯁꯤ ꯀꯩꯗꯧꯔꯒꯦ ꯑꯁ ꯖꯔꯤ ꯆꯥꯏ ꯅꯕꯥꯅꯤ ꯊꯣꯛꯂꯣ ꯑꯩꯈꯣꯏ ꯇꯥꯃꯣꯅꯦ ꯑꯩꯈꯣꯏ ꯇꯥꯃꯣ ꯑꯩ ꯀꯥꯏ ꯂꯩꯇꯣꯏꯕ nabani babo tholo amne nabani tholo amne as tholak tribo ngasi di loe da phamu ꯀꯩꯗꯧꯔꯒꯦ ꯇꯥꯃꯣ ꯏꯁꯥꯅ ꯏꯁꯥ ꯅꯨꯡꯉꯥꯏꯇꯕꯅꯦ phamu nabani jusida phamu nang pami sikay no hamni ne langwa langway ka su pam dewa langway ka su tong dewa ai se lo la pa ne ba ꯇꯥꯃꯣ ꯀꯩꯁꯨ ꯇꯧꯕ ꯅꯠꯇꯤꯌꯦ yare khange kelemba arang mong kokju angang ga je long tok pirage ngamaroy chale hawra ꯈꯣꯡꯁꯤ ꯗꯨꯒ ꯁꯤ ꯊꯥꯡꯕꯤꯁꯦ ꯂꯥꯛꯑꯣ ima kaino ꯀꯩꯗꯧꯔꯦ ꯑꯕꯨ ꯎꯡꯉ ꯂꯩꯗꯨꯅ ꯋꯥꯈꯜ ꯌꯥꯝ ꯅꯨꯡꯉꯥꯏꯇꯕꯤꯔꯕ ꯅꯪꯁꯦ ꯀꯩꯁꯨ ꯇꯧꯗꯦꯗ ꯑꯅꯧꯕ ꯅꯪꯅ ꯅꯇꯨ ꯃꯅꯥꯛꯇ ꯂꯩꯒꯦ ꯍꯥꯏꯗꯗꯅ ꯑꯩ ꯅꯥꯛꯇ ꯑꯃꯨꯛ ꯆꯪꯉꯛꯑꯒ ꯑꯩꯉꯣꯟꯗ ꯑꯃꯨꯛ ꯂꯦꯟꯅ ꯆꯪꯉꯛꯏꯔꯕ ꯅꯠꯇꯦꯗ ꯁꯨꯝ ꯅꯨꯡꯁꯤꯅ ꯆꯪꯕꯤꯔꯛꯄꯩ ꯋꯥꯅꯤꯍꯦ ꯌꯥꯗ꯭ꯔꯕꯣ ꯍꯥꯏꯁꯦ ꯐꯥꯒꯤ ꯇꯧꯕꯅꯤꯗ ꯇꯨꯝꯕ ꯌꯥꯗꯦꯅꯦ ꯁꯨꯝ ꯂꯩꯔꯝꯕꯅꯦ ꯇꯨꯝꯅꯕ ꯇꯧꯔꯣ ꯊꯦꯡꯉꯦ ꯅꯪ ꯍꯥꯟꯅ ꯇꯨꯝꯃꯨꯔꯣ ꯑꯩꯕꯨꯗꯤ ꯆꯪꯒꯅꯤ ꯑꯩꯈꯣꯏ ꯁꯥꯏ ꯉꯁꯥꯏ ꯀꯧꯍꯧꯔꯕꯅꯦ ꯑꯩꯁꯨ ꯅꯪ ꯅꯨꯡꯁꯤꯕꯩ ꯆꯪꯕꯤꯔꯛꯄ ꯋꯥꯅꯤ ꯑꯩꯒ ꯅꯪꯒ ꯃꯥꯟꯅ ꯌꯥꯄꯣꯠꯇꯦ ꯑꯩ ꯆꯠꯂꯒꯦꯀꯣ ꯑꯩ ꯑꯉꯥꯡ ꯁꯦꯝꯕ ꯊꯦꯡꯉꯤꯅꯤ ꯒꯨꯗ ꯅꯥꯏꯠ 이씨 리들리 샬라디 미지 깜깜 캉더이 몽니네 하 오 쌍해 짱오 aina nushirse nangadi ubide ko ꯑꯩꯅ ꯍꯥꯏꯒꯗꯕ ꯗꯥꯏꯂꯣꯛꯇꯣ ꯅꯪꯅ ꯍꯥꯏꯒꯅꯨ ꯐꯛꯁꯤꯗꯤ as kaka ꯑꯉꯥꯡꯒ ꯅꯪꯒ ꯀꯣꯏꯅꯩ ꯍꯥꯏꯅꯦ ꯑꯩꯁꯨ ꯈꯪꯉꯤ ꯅꯪꯒꯤ ꯋꯥꯍꯩ ꯈꯔꯅꯅꯦ ꯅꯅꯥꯛꯇ ꯁꯨꯝ ꯆꯤꯡꯖꯜꯂꯤ ꯀꯔꯤ ꯍꯥꯏꯒꯗꯕꯅꯣ ꯑꯩ ꯈꯪꯗ꯭ꯔꯦ ꯑꯩ ꯅꯪꯕꯨꯗꯤ ꯊꯃꯣꯏ ꯁꯦꯡꯅ ꯅꯨꯡꯁꯤꯌꯦ kaka ꯅꯪꯒꯤ ꯅꯨꯡꯁꯤꯕ ꯏꯔꯥꯡ ꯃꯔꯛꯁꯤꯗꯅꯦ ꯅꯪꯒꯤ ꯀꯀꯥ ꯍꯥꯏꯕ ꯋꯥꯍꯩꯗꯨꯅꯅꯦ ꯑꯩꯒꯤ ꯊꯃꯣꯏꯗ ꯂꯕ ꯕꯨꯂꯦꯠꯅ ꯄꯥꯟꯕꯒꯨꯝꯅꯅꯦ ꯆꯩꯅꯥ ꯄꯤꯔꯔꯦ ꯍꯥꯏꯕ yaar dada siwedi arba kaidano bubine haidene ꯉꯝꯊꯣꯡꯅꯕ ꯑꯃ ꯆꯠꯂꯁꯤ ꯌꯥꯔꯕ ꯅꯠꯇ꯭ꯔꯣ kaidano ngamthongnabam haiba ꯌꯧꯔ ꯈꯪꯒꯅꯤ ꯂꯥꯛꯑꯣ 이bungo nangbu tabaktubu jakchina tawbu yadro oi khangudrido yam pharabani khangamaba ipai chadi loirene numitto isana sonno prakta aktanate as khangdre de
ꯑꯗꯣ ꯄꯥꯕꯨꯡ ꯁꯣꯏꯈ꯭ꯔꯦ ꯑꯗꯨꯝ ꯀꯃꯥꯏꯅ ꯇꯧꯁꯦ ꯍꯥꯏꯅꯣꯗꯦ ꯃꯈꯥ ꯇꯥ ꯑꯃꯨꯕꯁꯨ ꯄꯥꯎ ꯐꯥꯎꯅꯕ ꯐꯪꯗ꯭ꯔꯕꯅꯤꯅ ꯂꯧꯁꯤ ꯍꯜꯂꯖꯦꯅ ꯍꯦ ꯀꯧꯔꯒ ꯍꯥꯠꯇꯣꯛꯄ ꯇꯥꯕꯅꯤꯅꯦ ꯑꯗꯨꯅ ꯐꯔꯅꯤꯗꯦ ꯌꯦꯡꯉꯨ ꯅꯣꯏ ꯕꯥꯆꯧꯗꯣ ꯑꯔꯥꯏꯕ ꯃꯤꯗꯤ ꯅꯠꯇꯦ ꯊꯕꯛꯁꯦ ꯆꯦꯛꯁꯤꯟꯅ ꯇꯧꯒꯗꯕꯅꯤꯀꯣ ꯌꯦꯡꯉꯨ ꯑꯩꯈꯣꯏꯅ ꯀꯧꯈꯤ ꯑꯩꯈꯣꯏꯒ ꯆꯠꯈꯤ ꯈꯪꯍꯟꯕ ꯌꯥꯕ ꯅꯠꯇꯦꯀꯣ ꯍꯦ ꯌꯦꯡꯉꯨ ꯅꯪ ꯑꯣꯐꯤꯁꯇ ꯑꯆꯧꯕ ꯃꯤꯇꯤꯡ ꯑꯃ ꯀꯧꯅꯕ ꯅꯪ ꯊꯧꯖꯥꯟꯒ ꯇꯥꯅꯣ ꯆꯠꯂꯣ ꯅꯁꯛꯇꯨ ꯌꯦꯡꯅꯤꯡꯗꯦ ꯆꯠꯂꯣ Tamuba! Tamuba! Thousan, nang la ba? La, zong la. Yani, lauthuro nu ne. Thousan, kai leira. Tamuba, babana patasi piso na lakpani. Ado kay wari lagi tamuba. Kaisu nate da. Sum wari am lai ne. Oh. Adudi tamuba ay musasawi. Fare, chalo. Ai jula adam ne. Not my fault.